ILP ꯆꯠꯅꯔꯛꯂꯤꯕ ꯑꯁꯤ ꯃꯤꯌꯥꯝꯒꯤ ꯈꯣꯡꯖꯪꯅꯅꯤ ꯍꯥꯏꯕ ꯋꯥꯐꯝ ꯐꯣꯡꯗꯣꯛꯈ꯭ꯔꯦ꯫ ꯏꯟꯗꯤꯌꯥ ꯕ꯭ꯂꯣꯛ ꯃꯅꯤꯄꯨꯔꯅ ꯖꯟꯇꯔ ꯃꯟꯇꯔꯗ ꯈꯣꯡꯖꯪ ꯆꯪꯁꯤꯟꯈꯤꯕꯒ ꯂꯣꯏꯅꯅ ꯃꯈꯣꯏꯒꯤ ꯗꯤꯃꯥꯟꯗꯁꯤꯡ ꯑꯏꯕ ꯆꯦꯔꯣꯜ ꯑꯣꯏꯅ ꯄ꯭ꯔꯥꯏꯝ ꯃꯤꯅꯤꯁꯇꯔꯗ ꯏꯗꯨꯅ ꯈꯪꯍꯟꯈ꯭ꯔꯦ꯫ ꯑꯃꯗꯤ ꯏꯃꯥꯒꯤ ꯃꯩꯔꯥꯒꯤ ꯀꯟꯚꯦꯅꯔ ꯇꯤ.ꯑꯩꯆ. ꯁꯨꯖꯥꯇꯥ ꯋꯨꯃꯦꯟ ꯄꯨꯂꯤꯁ ꯁ꯭ꯇꯦꯁꯟ ꯂꯝꯐꯦꯜ ꯄꯨꯂꯤꯁꯀꯤ ꯀꯁꯇꯗꯤꯗ ꯂꯩꯔꯤꯕ ꯑꯗꯨ ꯊꯥꯗꯣꯔꯛꯎ ꯍꯥꯏꯅ ꯀꯌꯥꯅ ꯉꯥꯏꯗꯨꯅ ꯂꯩꯅꯔꯤ꯫ ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯁꯤꯜꯚꯂꯥ ꯃꯥꯏꯔꯦꯝꯕꯝꯅ ꯇꯔꯥꯝꯅ ꯑꯣꯛꯆꯔꯤ꯫ ꯍꯧꯖꯤꯛ ꯃꯤꯌꯥꯝꯗ ꯄꯥꯎ ꯃꯆꯥꯈꯥꯏꯅ ꯄꯤꯖꯔꯤ꯫ ꯆꯤꯐ ꯃꯤꯅꯤꯁꯇꯔꯅ ꯃꯅꯤꯄꯨꯔꯗ ILP ꯆꯠꯅꯔꯛꯂꯤꯕ ꯑꯁꯤ ꯃꯤꯌꯥꯝꯒꯤ ꯈꯣꯡꯖꯪꯅꯅꯤ ꯍꯥꯏꯕ ꯋꯥꯐꯝ ꯐꯣꯡꯗꯣꯛꯈ꯭ꯔꯦ꯫ ꯉꯁꯤ ꯁꯤꯇꯤ ꯀꯟꯚꯦꯟꯁꯟ ꯁꯦꯟꯇꯔ ꯏꯝꯐꯥꯜꯗ ꯃꯁꯛ ꯅꯥꯏꯔꯕ ꯑꯣꯐꯤꯁꯤꯌꯦꯜꯁꯤꯡ, MLA, ꯃꯤꯅꯤꯁꯇꯔꯁꯤꯡꯅ ꯁꯔꯨꯛ ꯌꯥꯗꯨꯅ ꯄꯥꯡꯊꯣꯛꯈꯤꯕ Launching Program for Celebration of 5 Years of ILP System in Manipur and an Interactive Session with Beneficiary of Manipur Startup 2.0 ꯍꯥꯏꯕ ꯊꯧꯔꯝꯗ CMꯅ ꯃꯈꯥ ꯇꯥꯔꯗꯨꯅ ꯍꯥꯏ, ꯃꯅꯤꯄꯨꯔꯒꯤ ꯃꯤꯁꯤꯡ ꯌꯥꯝꯖꯗ꯭ꯔꯕ ꯐꯨꯔꯨꯞ ꯑꯁꯤ ꯀꯟꯅꯕ ꯃꯤꯌꯥꯝꯅ ꯍꯣꯠꯅꯗꯨꯅ ILP ꯆꯠꯅꯍꯟꯈꯤꯕꯅꯤ꯫ ꯃꯁꯤꯗ ꯃꯔꯤ ꯂꯩꯅꯕ ꯑꯣꯐꯤꯁꯤꯌꯦꯜꯁꯤꯡꯅꯁꯨ ꯏꯁꯥꯒꯤ ꯊꯕꯛ ꯅꯤꯌꯣꯝ ꯆꯨꯝꯅ ꯄꯥꯡꯊꯣꯛꯇꯨꯅ ꯐꯨꯔꯨꯞ ꯑꯁꯤ ꯀꯟꯅꯕ ꯈꯣꯡꯊꯥꯡ ꯄꯥꯏꯈꯠꯄ ꯃꯊꯧ ꯇꯥꯏ꯫ ꯂꯣꯏꯅꯅ ILP ꯆꯠꯅꯍꯜꯂꯨ ꯍꯥꯏꯅ ꯈꯣꯡꯖꯪ ꯆꯪꯁꯤꯟꯕꯗ ꯂꯩꯈꯤꯗ꯭ꯔꯕ ꯁꯥꯄꯝ ꯔꯣꯕꯤꯟ ꯍꯨꯗꯄꯨꯁꯨ ꯏꯀꯥꯏ ꯈꯨꯝꯅꯕꯒ ꯂꯣꯏꯅꯅ ꯁꯦꯟꯇꯔꯅ ꯑꯌꯥꯕ ꯄꯤꯔꯛꯇꯨꯅ ꯃꯤꯁꯤꯡ ꯌꯥꯝꯗ꯭ꯔꯕ ꯐꯨꯔꯨꯞ ꯑꯁꯤ ꯉꯥꯛꯅꯕ ꯃꯤꯇꯣꯞ ꯃꯤꯌꯥꯟꯆꯥ ꯈꯪꯗꯣꯛꯅꯕ ILP ꯆꯠꯅꯍꯟꯕꯒꯤꯗꯃꯛ ꯊꯥꯒꯠꯄ ꯐꯣꯡꯗꯣꯛꯈꯤ꯫ ꯄꯥꯔꯇꯤ ꯊꯥꯒꯠꯂꯦ ꯍꯥꯏꯕꯤꯔꯛꯀꯅꯨ, ꯄꯣꯂꯤꯇꯤꯀꯦꯂꯥꯏꯖ ꯇꯧꯒꯦ ꯍꯥꯏꯕꯤꯔꯛꯀꯅꯨ, ꯗ ꯐꯦꯛꯠꯁꯤꯡꯗꯨ ꯊꯝꯃꯨ꯫ ꯏꯆꯥꯅꯨꯄꯥ ꯔꯣꯕꯤꯟ ꯍꯨꯗ ꯀꯔꯤꯒꯤ ꯁꯤꯒꯗꯕ? ꯑꯩ ꯉꯁꯥꯏꯁꯨ ꯍꯥꯏꯈ꯭ꯔꯦꯗꯨꯅꯤ, ꯑꯩ ꯅꯨꯃꯤꯠꯇꯨꯗꯁꯨ ꯍꯥꯏꯈꯤ꯫ ꯃꯔꯝ ꯆꯥꯕ ꯏꯁꯨꯁꯤꯡ ꯃꯔꯝ ꯆꯥꯅ ꯆꯥꯅ ꯇꯧꯕ ꯃꯇꯝꯗ, ꯃꯇꯝ ꯆꯥꯅ ꯆꯥꯅ ꯇꯧꯕ ꯃꯇꯝꯗ ꯀꯔꯤꯒꯤ ꯄ꯭ꯔꯖꯥ ꯋꯥꯍꯟꯒꯗꯕ? ꯀꯔꯤꯒꯤ ꯄ꯭ꯔꯖꯥꯗ ꯑꯁꯣꯛꯄ ꯅꯪꯒꯗꯕ? ꯃꯇꯝ ꯆꯥꯅ ꯇꯧꯗꯕꯒꯤꯅꯤ ꯉꯁꯤ ꯏꯅꯔ ꯂꯥꯏꯟ ꯄꯥꯔꯃꯤꯠ ꯇꯥꯕꯤꯔꯝꯒꯅꯤ, ꯑꯣꯅꯔꯦꯕꯜ ꯌꯨꯅꯤꯌꯟ ꯍꯣꯝ ꯃꯤꯅꯤꯁꯇꯔꯅ ꯉꯥꯡꯈꯤꯕ꯫ ꯃꯁꯤ ꯑꯩꯈꯣꯏ ꯀꯥꯎꯕꯗꯧꯅ ꯇꯧꯋꯦ꯫ ꯌꯥꯝ ꯋꯥꯅ ꯐꯪꯕ ꯄꯣꯠꯅꯤ꯫ ꯁ꯭ꯇ꯭ꯔꯒꯜ ꯃꯌꯥꯝꯗꯣ, ꯑꯗꯨꯒꯤ ꯁ꯭ꯇ꯭ꯔꯒꯜꯗ ꯌꯥꯎꯈꯤꯕꯁꯤꯡꯗꯨꯅꯤ ꯉꯁꯤ ꯑꯩꯈꯣꯏꯅ ꯂꯩ ꯀꯠꯂꯤꯕ꯫ ꯑꯗꯨꯒꯤ ꯁ꯭ꯇ꯭ꯔꯒꯜꯗ ꯌꯥꯎꯈꯤꯕꯁꯤꯡꯗꯨꯅꯤ ꯉꯁꯤ ꯑꯩꯈꯣꯏꯅ ꯂꯦꯡꯌꯥꯟ ꯐꯤ ꯑꯃꯠꯇ ꯑꯣꯏꯁꯨ ꯌꯥꯜꯂꯒ ꯑꯩꯈꯣꯏꯅ ꯕꯦꯕꯥꯔ ꯇꯧꯖꯔꯤꯕ꯫ ꯏꯟꯗꯤꯌꯟ ꯐꯣꯔꯦꯅꯔ ꯑꯦꯛꯀꯤ ꯃꯈꯥꯗ ꯑꯦꯕ꯭ꯔꯤ ꯕꯣꯔꯗꯔ ꯑꯦꯔꯤꯌꯥꯗ ꯂꯩꯕꯁꯤꯡꯁꯦ, ꯑꯦꯕ꯭ꯔꯤ SPꯁꯦ, they are FRO, Foreigner Returning Officer, can detect and they can deport. They can detect a foreigner and they can deport the foreigners, Indian Foreign Actꯀꯤ ꯃꯈꯥꯗ꯫ ꯑꯗꯨꯒꯤ ꯄ꯭ꯔꯣꯕꯤꯖꯟꯗꯨꯒꯤ ꯃꯈꯥꯗ ꯑꯗꯨꯗꯤ ꯅꯪ ꯏꯟꯅꯔ ꯂꯥꯏꯟ ꯄꯔꯃꯤꯠꯁꯤꯅ ꯑꯦꯄ꯭ꯂꯥꯏ ꯇꯧꯕ ꯌꯥꯗꯕꯅꯤꯅ, ꯑꯗꯨꯗꯤ ꯏꯟꯗꯤꯌꯟ ꯐꯣꯔꯦꯅꯔ ꯑꯦꯛꯀꯤ ꯃꯈꯥꯁꯤꯗ ꯅꯪ ꯁꯤ ꯇꯧꯔꯀꯥꯟꯗ, ꯌꯨ ꯁ꯭ꯇꯥꯔꯠ ꯕꯥꯏꯑꯣꯃꯦꯇ꯭ꯔꯤꯛ ꯂꯧꯔꯒ, ꯑꯥꯏ ꯁ꯭ꯀꯦꯟꯅꯆꯤꯡꯕ ꯂꯧꯔꯀꯥꯟꯗ ꯖꯁ ꯗꯤꯇꯦꯛ ꯇꯧꯔꯣ, ꯑꯗꯨꯒ ꯗꯤꯄꯣꯔꯠ ꯇꯧꯅꯕ ꯄ꯭ꯔꯣꯁꯦꯁ ꯇꯧꯒꯅꯨ꯫ ꯂꯣꯏꯅꯅ ꯉꯁꯤ ꯖꯤꯔꯤꯕꯥꯝ ꯗꯤꯁꯇ꯭ꯔꯤꯛꯇ ꯃꯇꯝ ꯀꯨꯏꯅ ꯁꯥꯕ ꯂꯣꯏꯔꯕ Inner Line Permit Facilitation Centre ꯃꯅꯤꯄꯨꯔꯒꯤ ꯆꯤꯐ ꯃꯤꯅꯤꯁꯇꯔ N Biren ꯁꯤꯡꯅ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯍꯥꯡꯗꯣꯛꯈ꯭ꯔꯦ꯫ ꯊꯧꯔꯝ ꯑꯗꯨꯗ ꯖꯤꯔꯤꯕꯥꯝꯒꯤ ꯗꯤꯄꯨꯇꯤ ꯀꯃꯤꯁꯅꯔ IAS ꯀ꯭ꯔꯤꯁꯅꯀꯨꯃꯥꯔ, SP Jiribam, MPS ꯈꯝꯅꯥꯝ ꯔꯣꯕꯤꯟꯁꯟ, ADC Jiribam, MCS TS Manoranjan ꯑꯃꯗꯤ ꯑꯣꯐꯤꯁꯤꯌꯦꯜ ꯀꯌꯥꯁꯨ ꯁꯔꯨꯛ ꯌꯥꯈꯤ꯫ ꯏꯟꯗꯤꯌꯥ ꯕ꯭ꯂꯣꯛ ꯃꯅꯤꯄꯨꯔꯅ ꯖꯟꯇꯔ ꯃꯟꯇꯔꯗ ꯈꯣꯡꯖꯪ ꯆꯪꯁꯤꯟꯈꯤꯕꯒ ꯂꯣꯏꯅꯅ ꯃꯈꯣꯏꯒꯤ ꯗꯤꯃꯥꯟꯗꯁꯤꯡ ꯑꯏꯕ ꯆꯦꯔꯣꯜ ꯑꯣꯏꯅ ꯄ꯭ꯔꯥꯏꯝ ꯃꯤꯅꯤꯁꯇꯔꯗ ꯏꯗꯨꯅ ꯈꯪꯍꯟꯈ꯭ꯔꯦ꯫ ꯂꯥꯟꯖꯗ꯭ꯔꯕ ꯑꯉꯥꯡ ꯐꯥꯎꯕ ꯌꯥꯎꯅ ꯀꯨꯀꯤ ꯃꯤꯂꯤꯇꯦꯟꯠꯁꯤꯡꯅ ꯇꯝꯊꯤꯅ ꯍꯥꯠꯇꯣꯛꯄꯤꯕ ꯑꯁꯤꯒꯨꯝꯕ ꯊꯧꯗꯣꯛ ꯀꯌꯥ ꯊꯣꯛꯂꯛꯇꯨꯅ ꯏꯔꯥꯡ ꯑꯁꯤ ꯊꯥ 19 ꯍꯦꯟꯅ ꯑꯔꯨꯕ ꯐꯤꯕꯝꯗ ꯑꯣꯏꯔꯛꯇꯨꯅ ꯃꯤꯌꯥꯝꯒꯤ ꯌꯨꯝ ꯀꯩ ꯂꯟ ꯊꯨꯝ ꯃꯥꯡꯕꯇ ꯅꯠꯇꯅ ꯑꯉꯥꯡꯁꯤꯡꯒꯤ ꯁ꯭ꯀꯨꯜ ꯀꯣꯂꯦꯖ ꯊꯣꯡ ꯂꯣꯟꯕ, ꯏꯟꯇꯔꯅꯦꯠ ꯁꯔꯚꯤꯁ ꯃꯇꯝ ꯁꯥꯡꯅ ꯕꯦꯟ ꯇꯧꯗꯨꯅ ꯏꯟꯇꯔꯅꯦꯠꯀ ꯃꯔꯤ ꯂꯩꯅꯕ ꯊꯕꯛ ꯇꯧꯕꯁꯤꯡꯗ ꯑꯋꯥꯕ ꯄꯤꯗꯨꯅ ꯂꯥꯛꯂꯤꯕ ꯃꯔꯝ ꯑꯁꯤꯅ ꯇꯣꯉꯥꯟ ꯇꯣꯉꯥꯟꯕ ꯃꯥꯏꯀꯩ ꯀꯌꯥꯗꯒꯤ ꯄ꯭ꯔꯥꯏꯝ ꯃꯤꯅꯤꯁꯇꯔꯒꯤ ꯃꯤꯠꯌꯦꯡ ꯉꯥꯏꯗꯨꯅ ꯏꯔꯥꯡ ꯑꯁꯤ ꯂꯣꯏꯁꯤꯟꯅꯕ ꯈꯣꯡꯊꯥꯡ ꯉꯥꯏꯗꯨꯅ ꯃꯤꯌꯥꯝꯅ ꯉꯁꯤꯁꯨ ꯂꯥꯛꯂꯤ꯫ ꯑꯗꯨꯕꯨ ꯉꯁꯤ ꯐꯥꯎꯕ ꯋꯥꯍꯩ ꯑꯃꯠꯇ ꯍꯥꯏꯗꯅ ꯏꯔꯥꯡ ꯑꯁꯤ ꯂꯣꯏꯁꯤꯟꯕꯒꯤ ꯃꯃꯤ ꯎꯗꯅ ꯂꯩꯔꯛꯂꯤꯕꯒꯤ ꯃꯥꯌꯣꯛꯇ ꯈꯣꯡꯖꯪ ꯑꯗꯨ ꯌꯥꯝꯂꯕ ꯃꯤꯌꯥꯝꯅ ꯁꯄꯣꯔꯠ ꯇꯧꯗꯨꯅ ꯆꯪꯁꯤꯟꯈꯤꯕꯅꯤ꯫ ꯏꯟꯗꯤꯌꯥ ꯕ꯭ꯂꯣꯛꯀꯤ ꯀꯟꯚꯦꯅꯔ ꯈꯦꯇ꯭ꯔꯤꯃꯌꯨꯝ ꯁꯥꯟꯇ ꯑꯃꯗꯤ MPCCꯒꯤ ꯄ꯭ꯔꯦꯁꯤꯗꯦꯟꯠ ꯀꯩꯁꯥꯝ ꯃꯦꯘꯆꯟꯗ꯭ꯔꯅ ꯈꯨꯠꯌꯦꯛ ꯄꯤꯗꯨꯅ ꯄ꯭ꯔꯥꯏꯝ ꯃꯤꯅꯤꯁꯇꯔꯗ ꯈꯪꯍꯟꯈꯤꯕ ꯗꯤꯃꯥꯟꯗꯁꯤꯡ ꯑꯗꯨꯗ ꯄ꯭ꯔꯥꯏꯝ ꯃꯤꯅꯤꯁꯇꯔꯅ ꯑꯊꯨꯕꯗ ꯃꯅꯤꯄꯨꯔꯗ ꯂꯥꯛꯇꯨꯅ ꯇꯦꯔꯤꯇꯣꯔꯤꯌꯦꯜ ꯏꯟꯇꯤꯒ꯭ꯔꯤꯇꯤ ꯉꯥꯛꯇꯨꯅ ꯄꯤꯁ ꯄꯨꯔꯛꯅꯕ ꯍꯣꯠꯅꯒꯗꯕꯅꯤ꯫ ꯌꯨꯅꯤꯌꯟ ꯍꯣꯝ ꯃꯤꯅꯤꯁꯇꯔꯅ ꯃꯅꯤꯄꯨꯔꯒꯤ ꯐꯤꯕꯝ ꯂꯥꯛꯁꯤꯟꯕ ꯉꯝꯗꯕꯒꯤꯗꯃꯛ ꯔꯤꯖꯥꯏꯟ ꯇꯧꯐꯝ ꯊꯣꯛꯏ ꯍꯥꯏꯕ ꯋꯥꯐꯝꯁꯤꯡ ꯌꯥꯎꯔꯤ꯫ ꯃꯈꯥ ꯇꯥꯅ ꯏꯟꯗꯤꯌꯥ ꯕ꯭ꯂꯣꯛꯅ ꯃꯅꯤꯄꯨꯔꯗ ꯄꯤꯁ ꯍꯜꯂꯛꯇ꯭ꯔꯤ ꯐꯥꯎꯕ ꯈꯣꯡꯖꯪ ꯆꯠꯊꯈꯤꯒꯅꯤ ꯍꯥꯏꯔꯤ꯫ ꯏꯃꯥꯒꯤ ꯃꯩꯔꯥꯒꯤ convener T H Sujata women police station ꯂꯝꯐꯦꯜꯗ ꯄꯨꯂꯤꯁꯀꯤ ꯀꯁꯇꯗꯤꯗ ꯂꯩꯔꯤꯕ ꯑꯗꯨ ꯊꯥꯗꯣꯔꯛꯎ ꯍꯥꯏꯅ ꯅꯨꯄꯤ ꯀꯌꯥꯅ ꯉꯥꯏꯗꯨꯅ ꯂꯩꯅꯔꯤ꯫ ꯀꯟꯚꯦꯅꯔ ꯇꯤ ꯑꯩꯆ ꯁꯨꯖꯥꯇꯥꯕꯨ ꯑꯦꯌꯥꯔꯄꯣꯔꯠꯇꯒꯤ ꯑꯦꯔꯦꯁ ꯃꯦꯃꯣꯁꯨ ꯌꯥꯎꯗꯅ ꯂꯝꯐꯦꯜ ꯋꯨꯃꯦꯟ ꯄꯨꯂꯤꯁ ꯁ꯭ꯇꯦꯁꯟꯗ ꯅꯨꯡꯊꯤꯜꯒꯤ ꯄꯨꯡ 2ꯗꯒꯤ ꯐꯥꯖꯤꯟꯗꯨꯅ ꯊꯝꯈꯤꯕꯕꯨ ꯃꯃꯥ ꯑꯣꯏꯕꯤꯁꯤꯡꯅ ꯄꯦꯟꯗꯕ ꯐꯣꯡꯗꯣꯛꯂꯗꯨꯅ ꯇꯣꯉꯥꯟ ꯇꯣꯉꯥꯟꯕ ꯋꯥꯐꯝꯁꯤꯡ ꯊꯝꯂꯛꯂꯤ꯫ ꯏꯃꯥꯒꯤ ꯃꯩꯔꯥꯒꯤ ꯀꯟꯚꯦꯅꯔ ꯁꯨꯖꯥꯇꯥ ꯑꯦꯌꯥꯔꯄꯣꯔꯠꯇꯒꯤ ꯑꯦꯔꯦꯁ ꯃꯦꯃꯣꯁꯨ ꯌꯥꯎꯗꯅ, ꯃꯔꯥꯡ ꯀꯔꯤꯝꯇ ꯄꯤꯗꯅ, ꯀꯁꯇꯗꯤꯗ ꯂꯝꯐꯦꯜ ꯋꯨꯃꯦꯟ ꯄꯨꯂꯤꯁ ꯁ꯭ꯇꯦꯁꯟꯗ ꯃꯃꯥ ꯑꯣꯏꯕꯤꯁꯤꯡꯅ ꯑꯃꯠꯇ ꯄꯦꯟꯅꯗ꯭ꯔꯦ꯫ ꯃꯥꯒꯤ ꯃꯔꯥꯟ ꯀꯔꯤꯅꯣ ꯄꯨꯊꯣꯛꯄꯤꯌꯣꯕ꯫ ꯂꯥꯟꯁꯦ ꯍꯧꯔꯛꯄꯗꯒꯤ ꯏꯆꯥꯁꯤꯡ ꯑꯃꯗꯤ ꯇꯪꯗꯨ ꯂꯩꯇꯥꯗ꯭ꯔꯕ ꯈꯨꯟꯅꯥꯏ ꯑꯁꯦ ꯇꯪꯗꯨ ꯂꯩꯇꯥꯕ ꯍꯟꯖꯤꯜꯂꯛꯅꯕ ꯍꯥꯏꯗꯨꯅ ꯀꯥꯆꯤꯟ ꯀꯣꯌꯥꯗ ꯆꯠꯇꯅ ꯂꯥꯟꯁꯤꯕꯨ ꯃꯁꯥꯒꯤ ꯁꯦꯀ꯭ꯔꯤꯐꯥꯏꯁ ꯇꯧꯗꯅ, ꯃꯁꯥꯒꯤ ꯀꯔꯤꯝꯇ ꯈꯟꯗꯅ ꯔꯦꯗ ꯖꯣꯟ ꯑꯦꯔꯤꯌꯥꯁꯤꯡꯗ ꯆꯠ ꯆꯠꯇꯅ ꯂꯥꯟꯁꯦ ꯈꯥꯝꯅꯕꯒꯤꯗꯃꯛꯇ ꯊꯣꯛꯆꯔꯛꯂꯤꯕ ꯃꯩꯇꯩꯒꯤ ꯏꯃꯥ ꯑꯃꯕꯨ ꯃꯊꯛꯇ ꯑꯔꯥꯟ ꯑꯔꯥꯟꯕ ꯕꯤꯆꯥꯔ ꯄ꯭ꯔꯆꯥꯔ ꯃꯌꯥꯝ ꯑꯃ ꯇꯧꯁꯜꯂꯀꯥꯟꯗ ꯍꯦꯛꯇ ꯐꯥꯖꯤꯜꯂꯒ ꯃꯔꯥꯟ ꯁꯨꯛꯂꯩ ꯂꯩꯇꯅ ꯀꯁꯇꯗꯤꯗ ꯊꯝꯖꯤꯟꯕꯁꯦ ꯃꯃꯥ ꯄꯨꯝꯅꯃꯛꯇ ꯌꯥꯅꯤꯡꯗꯦ꯫ ꯁꯨꯖꯥꯇꯥꯒꯤ ꯊꯧꯗꯧꯁꯦ ꯑꯔꯣꯏꯕ ꯑꯣꯏꯕꯤꯌꯨ꯫ ꯃꯔꯝꯗꯤ ꯁꯤꯒꯨꯝꯕ ꯑꯦꯌꯥꯔꯄꯣꯔꯠꯇ ꯗꯦꯜꯂꯤꯗ ꯅꯨꯄꯤ ꯂꯥꯟꯒꯤꯗꯃꯛꯇ ꯌꯥꯎꯅꯕ ꯆꯠꯆꯕ ꯃꯤꯕꯨ ꯑꯦꯔꯣꯄ꯭ꯂꯦꯟ, ꯑꯦꯌꯥꯔꯄꯣꯔꯠ ꯃꯅꯨꯡꯗꯒꯤ ꯑꯦꯔꯣꯄ꯭ꯂꯦꯟ ꯀꯥꯔꯝꯗꯥꯏꯃꯛꯇꯗ ꯑꯦꯔꯦꯁ ꯃꯦꯃꯣꯒ ꯀꯔꯤꯝꯇ ꯄꯤꯗꯅ ꯂꯝꯐꯦꯜ ꯄꯨꯂꯤꯁ ꯁ꯭ꯇꯦꯁꯟꯗ ꯄꯨꯁꯜꯂꯀꯥꯟꯗ ꯃꯔꯥꯟ ꯁꯨꯛꯂꯩ ꯂꯩꯇꯅ ꯍꯧꯖꯤꯛꯐꯥꯎ ꯉꯁꯥꯏ ꯄꯨꯡ 2ꯗꯒꯤꯅ ꯍꯧꯖꯤꯛ ꯄꯨꯡ ꯀꯌꯥ ꯇꯥꯔꯒꯦ? ꯁꯤꯐꯥꯎꯗ ꯐꯥꯖꯤꯜꯂ ꯊꯝꯕꯁꯦ ꯃꯃꯥ ꯑꯝꯇꯅ ꯌꯥꯅꯤꯡꯗꯦ꯫ ꯑꯗꯨꯅ ꯁꯨꯖꯥꯇꯥꯒꯤ ꯃꯊꯛꯇ ꯃꯔꯥꯟ ꯁꯤꯕ! ꯁꯨꯖꯥꯇꯥꯒꯤ ꯃꯊꯛꯇ ꯃꯔꯥꯟ ꯁꯤꯕ! ꯁꯨꯖꯥꯇꯥꯒꯤ ꯃꯊꯛꯇ ꯃꯔꯥꯟ ꯁꯤꯕ! ꯂꯩꯃꯈꯣꯡ ꯑꯥꯔꯃꯤ ꯀꯦꯝꯞ ꯃꯅꯨꯡꯗ ꯆꯪꯈꯤꯕꯗꯒꯤ ꯊꯤꯕ ꯈꯪꯗꯅ ꯂꯩꯔꯤꯕ ꯂꯥꯏꯁ꯭ꯔꯝ ꯀꯃꯜ ꯕꯥꯕꯨꯒꯤ ꯂꯣꯏꯅꯕꯤ ꯌꯥꯎꯅ ꯏꯃꯨꯡ ꯃꯅꯨꯡꯒꯤ ꯃꯤꯑꯣꯏꯁꯤꯡꯅ ꯒꯚꯔꯅꯔ ꯎꯅꯅꯕ ꯂꯥꯛꯄꯒꯤ ꯂꯝꯕꯤꯗ ꯄꯨꯂꯤꯁꯅ ꯊꯠꯇꯨꯅ ꯎꯅꯍꯟꯈꯤꯗ꯭ꯔꯦ꯫ ꯒꯚꯔꯅꯔ ꯑꯣꯐꯤꯁ ꯇꯝꯅ ꯈꯣꯡꯖꯪ ꯂꯥꯛꯀꯅꯤ ꯍꯥꯏꯕꯒꯤ ꯆꯤꯡꯅꯕ ꯂꯩꯕꯗꯒꯤ ꯊꯣꯛꯍꯟꯅꯤꯡꯗꯕ ꯊꯧꯗꯣꯛꯁꯤꯡ ꯊꯣꯛꯇꯅꯕꯒꯤꯗꯃꯛ ꯍꯥꯟꯅꯅ ꯃꯐꯝ ꯑꯁꯤꯒꯤ ꯑꯀꯣꯏꯕꯗ ꯊꯠꯇꯨꯅ ꯃꯅꯤꯄꯨꯔ ꯄꯨꯂꯤꯁꯅ ꯊꯝꯈꯤ꯫ ꯈꯣꯡꯖꯪ ꯑꯁꯤꯕꯨ ꯁꯧꯒꯠꯄ ꯂꯥꯛꯄ ꯏꯃꯥꯒꯤ ꯃꯩꯔꯥꯒꯤ ꯀꯟꯚꯦꯅꯔ ꯇꯤ ꯑꯩꯆ ꯁꯨꯖꯥꯇꯥ ꯑꯃꯗꯤ ꯑꯇꯩ ꯑꯇꯣꯞꯄ ꯃꯤꯑꯣꯏꯁꯤꯡ ꯄꯨꯂꯤꯁꯅ ꯊꯠꯇꯨꯅ ꯊꯝꯈꯤ꯫ ꯊꯧꯑꯣꯡ ꯑꯁꯤꯗ ꯌꯥꯅꯤꯡꯗꯕ ꯐꯣꯡꯗꯣꯛꯂꯗꯨꯅ ꯇꯤ ꯑꯩꯆ ꯁꯨꯖꯥꯇꯥꯅ ꯃꯐꯝ ꯈꯪꯗꯅ ꯂꯩꯔꯤꯕ ꯀꯃꯜ ꯕꯥꯕꯨꯒꯤ ꯂꯣꯏꯅꯕꯤꯅ ꯃꯄꯨꯔꯣꯏꯕ ꯐꯪꯅꯕꯒꯤꯗꯃꯛ ꯒꯚꯔꯅꯔ ꯎꯅꯗꯨꯅ ꯋꯥꯔꯤ ꯁꯥꯟꯅꯒꯦ ꯂꯥꯛꯄꯗ ꯊꯠꯂꯤꯕ ꯃꯔꯝ ꯀꯔꯤꯒꯤꯅꯣ ꯍꯥꯏꯕ ꯋꯥꯍꯪ ꯄꯨꯂꯤꯁꯁꯤꯡ ꯑꯗꯨꯗ ꯍꯪꯈꯤ꯫ ꯅꯥꯀꯟ ꯑꯅꯤꯃꯛ ꯃꯨꯛꯅꯔꯕ ꯃꯇꯨꯡꯗ ꯃꯁꯤꯡ ꯌꯥꯝꯂꯕ ꯅꯨꯄꯤ ꯄꯨꯂꯤꯁꯁꯤꯡꯅ ꯀꯃꯜ ꯕꯥꯕꯨꯒꯤ ꯂꯣꯏꯅꯕꯤ ꯃꯐꯝ ꯑꯗꯨꯗꯒꯤ ꯄꯨꯊꯣꯛꯈꯤꯕꯅꯤ꯫ ꯏꯆꯦ, ꯏꯆꯦ, ꯑꯗꯨꯃꯥꯏꯅ ꯇꯧꯅꯨꯁꯦ꯫ ꯑꯥꯗ ꯐꯖꯅ ꯋꯥꯔꯤ ꯁꯥꯟꯅꯕ ꯌꯥꯏ, ꯏꯆꯦ꯫ ꯏꯆꯦ, ꯏꯆꯦ, ꯐꯖꯅ ꯑꯥꯗ ꯐꯖꯅ ꯋꯥꯔꯤ ꯁꯥꯟꯅꯁꯤ, ꯏꯆꯦ꯫ ꯍꯣꯏꯕ, ꯍꯣꯏꯕ, ꯊꯥꯗꯣꯛꯀꯦꯕ꯫ ꯏꯆꯦꯅ ꯀꯣꯜ ꯀꯩ ꯗꯔꯀꯥꯔ ꯂꯩꯒꯦ? ꯍꯥꯠꯇꯣꯛꯍꯜꯂꯣ, ꯏꯆꯦꯅ, ꯏꯆꯦꯅ ꯁꯤꯗ ꯊꯥꯗꯣꯛꯑꯣ꯫ ꯍꯥꯠꯇꯣꯛꯍꯜꯂꯣ, ꯏꯆꯦ꯫ ꯏꯆꯦꯅ ꯁꯨꯝ ꯊꯥꯗꯣꯛꯏꯁꯦ ꯀꯩꯒꯤꯅꯣꯕ? ꯁꯦ, ꯏꯆꯦ, ꯆꯪꯉꯨꯁꯦ꯫ ꯍꯣꯏꯕ, ꯏꯆꯦ, ꯃꯅꯨꯡꯗꯅꯦ, ꯃꯅꯨꯡꯗ ꯑꯝꯇ ꯆꯪꯉꯨꯁꯦ꯫ ꯁꯦ, ꯏꯆꯦ, ꯁꯦ, ꯏꯆꯦ, ꯑꯝꯇ ꯆꯪꯉꯣꯃꯦ, ꯏꯆꯦ꯫ ꯏꯆꯦ, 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 ꯆꯪꯉꯨꯁꯦ꯫ ꯍꯣꯏꯕ, ꯑꯥꯏꯟꯅ ꯊꯤꯡꯈ꯭ꯔꯕ ꯂꯥꯜꯍꯧꯂꯨꯞ RPFꯀꯤ ꯑꯦꯛꯇꯤꯚ ꯀꯗ꯭ꯔꯥ ꯑꯃ ꯃꯅꯤꯄꯨꯔ ꯄꯨꯂꯤꯁꯅ ꯐꯥꯕ ꯉꯝꯈ꯭ꯔꯦ꯫ ꯃꯅꯤꯄꯨꯔ ꯄꯨꯂꯤꯁꯅ ꯏꯝꯐꯥꯜ ꯋꯦꯁ ꯗꯤꯁꯇ꯭ꯔꯤꯛꯇꯒꯤ ꯐꯥꯔꯕ ꯃꯤꯑꯣꯏ ꯑꯗꯨꯗꯤ ꯕꯨꯡꯆꯥ ꯊꯧꯗꯥꯝ ꯑꯦꯂꯥꯏꯁ ꯈꯝꯕ, ꯆꯍꯤ 28ꯅꯤ꯫ ꯃꯍꯥꯛ ꯏꯝꯐꯥꯜ ꯑꯦꯔꯤꯌꯥꯗ ꯂꯩꯕ ꯁ꯭ꯄꯥ ꯁꯦꯟꯇꯔꯁꯤꯡꯗ ꯁꯦꯟꯈꯥꯏ ꯊꯨꯝꯈꯥꯏ ꯆꯠꯊꯕꯗ ꯆꯦꯟꯅꯕ ꯃꯤꯑꯣꯏꯅꯤ ꯍꯥꯏꯔꯤ꯫ ꯃꯍꯥꯛꯀ ꯂꯣꯏꯅꯔꯝꯕ ꯃꯣꯕꯥꯏꯜ ꯍꯦꯟꯗꯁꯦꯠ ꯑꯃ, ꯋꯥꯂꯦꯠꯀ ꯀꯣꯟꯅꯅ ꯑꯥꯙꯥꯔ ꯀꯥꯔꯗ ꯑꯃ, ꯁꯦꯜ ꯑꯣꯏꯅ ꯂꯨꯄꯥ 1,920 ꯑꯃꯗꯤ ꯔꯦꯖꯤꯁꯇ꯭ꯔꯦꯁꯟ ꯅꯝꯕꯔ ꯌꯥꯎꯗꯕ ꯀꯥꯔ ꯑꯃꯁꯨ ꯄꯨꯂꯤꯁꯅ ꯔꯤꯀꯚꯔ ꯇꯧꯔꯦ ꯍꯥꯏꯔꯤ꯫ ꯅꯣꯅꯦ ꯗꯤꯁꯇ꯭ꯔꯤꯛꯀꯤ ꯂꯣꯡꯁꯥꯏ ꯆꯤꯡꯈꯥꯎ ꯀꯥꯏꯒꯨꯡ ꯚꯤꯂꯦꯖꯇ ꯉꯁꯤ ꯔꯣꯡꯃꯩ ꯅꯥꯒꯥ ꯄꯤꯄꯜꯁ ꯑꯣꯔꯒꯅꯥꯏꯖꯦꯁꯟ, RNPOꯒꯤ ꯏꯃꯔꯖꯦꯟꯁꯤ ꯀꯟꯁꯜꯇꯦꯇꯤꯚ ꯃꯤꯇꯤꯡ ꯑꯃ ꯄꯥꯡꯊꯣꯛꯇꯨꯅ ꯋꯥꯔꯣꯜ ꯀꯌꯥ ꯂꯥꯎꯊꯣꯛꯈ꯭ꯔꯦ꯫ ꯋꯥꯔꯣꯜꯁꯤꯡ ꯑꯗꯨꯗꯤ ꯒꯚꯔꯟꯃꯦꯟꯠ ꯑꯣꯐ ꯏꯟꯗꯤꯌꯥ ꯑꯃꯁꯨꯡ ꯅꯥꯒꯥ ꯄꯤꯄꯜꯁꯄꯨ ꯔꯤꯄ꯭ꯔꯖꯦꯟꯠ ꯇꯧꯔꯤꯕ NSCNꯒ 2015ꯒꯤ 3ꯗ ꯁꯥꯏꯟ ꯇꯧꯅꯈꯤꯕ ꯍꯤꯁꯇꯣꯔꯤꯛ ꯐ꯭ꯔꯦꯝꯋꯥꯔꯛ ꯑꯦꯒ꯭ꯔꯤꯃꯦꯟꯠ ꯑꯗꯨ ꯁꯧꯒꯠꯄꯒ ꯂꯣꯏꯅꯅ ꯒꯚꯔꯟꯃꯦꯟꯠ ꯑꯣꯐ ꯏꯟꯗꯤꯌꯥꯗ ꯑꯊꯨꯕ ꯃꯇꯝꯗ FA ꯆꯠꯅꯍꯟꯅꯕ ꯇꯛꯁꯤꯟꯈꯤ꯫ ꯖꯦꯂꯤꯌꯥꯡꯔꯣꯡ ꯄꯤꯄꯜꯁꯅ ꯅꯤꯡꯇꯝꯕꯒꯤ ꯃꯪꯂꯥꯟ ꯑꯃ ꯁꯥꯒꯠꯇꯨꯅ ꯑꯄꯨꯟꯕ ꯑꯃꯒꯤꯗꯃꯛ ꯄ꯭ꯔꯤ-1947ꯗ ꯋꯥꯅ ꯍꯣꯠꯅꯔꯛꯄꯕꯨ ꯃꯔꯤ ꯂꯩꯅꯕꯁꯤꯡꯅ ꯂꯥꯟꯅ ꯈꯟꯕꯤꯗꯅꯕ ꯊꯝꯂꯛꯂꯤ꯫ ꯃꯔꯤ ꯂꯩꯅꯕ ꯈꯨꯗꯤꯡꯃꯛꯅ ꯍꯤꯡꯁꯥꯒꯤ ꯊꯕꯛ ꯊꯥꯗꯣꯛꯄ ꯑꯃꯗꯤ ꯃꯤꯌꯥꯝꯒꯤ ꯌꯦꯡꯂꯒ ꯔꯣꯡꯃꯩꯁꯤꯡꯅ ꯇꯥꯔꯤꯕ ꯃꯐꯝꯁꯤꯡꯒꯤ ꯉꯝꯈꯩꯗ ꯍꯤꯡꯁꯥ ꯆꯠꯊꯗꯅꯕ ꯂꯣꯏꯅꯅ ꯌꯥꯅꯗꯕꯁꯤꯡ ꯋꯥꯔꯤ ꯁꯥꯟꯅꯗꯨꯅ ꯋꯥꯔꯣꯏꯁꯤꯟ ꯄꯨꯔꯛꯅꯕꯒꯤꯗꯃꯛ ꯑꯣꯔꯒꯅꯥꯏꯖꯦꯁꯟ ꯑꯁꯤꯒꯤ ꯄ꯭ꯔꯁꯤꯗꯦꯟꯠ ꯑꯃꯗꯤ ꯖꯦꯅꯔꯦꯜ ꯁꯦꯀ꯭ꯔꯦꯇꯔꯤꯅ ꯈꯨꯠꯌꯦꯛ ꯄꯤꯗꯨꯅ ꯊꯥꯗꯣꯔꯛꯄ ꯗꯦꯀ꯭ꯂꯥꯔꯦꯁꯟ ꯑꯁꯤꯗ ꯄꯜꯂꯤ꯫ ꯆꯤꯐ ꯃꯤꯅꯤꯁꯇꯔ N ꯕꯤꯔꯦꯟꯅ ꯀꯁꯣꯝ ꯈꯨꯂꯦꯟꯒꯤ ꯅꯧꯅ ꯁꯥꯕ ꯗꯥꯏꯠꯀꯤ ꯏꯟꯁꯇꯤꯇ꯭ꯌꯨꯠ ꯕꯤꯜꯗꯤꯡ ꯚꯤꯗꯤꯑꯣ ꯀꯣꯟꯐꯔꯦꯟꯁꯀꯤ ꯈꯨꯠꯊꯥꯡꯗ ꯁꯪꯒꯥꯈ꯭ꯔꯦ꯫ ꯀꯥꯝꯖꯣꯡ ꯗꯤꯁꯇ꯭ꯔꯤꯛꯀꯤ ꯃꯅꯨꯡ ꯆꯟꯕ ꯀꯁꯣꯝ ꯈꯨꯂꯦꯟꯗ District Institute of Education and Training, ꯗꯥꯏꯠꯀꯤ ꯅꯧꯅ ꯁꯥꯕ ꯕꯤꯜꯗꯤꯡ ꯑꯗꯨ ꯆꯤꯐ ꯃꯤꯅꯤꯁꯇꯔꯒꯤ ꯁꯦꯀ꯭ꯔꯦꯇꯔꯤꯌꯦꯠꯇꯒꯤ ꯁꯪꯒꯥꯈꯤꯕꯅꯤ ꯍꯥꯏꯅ ꯆꯤꯐ ꯃꯤꯅꯤꯁꯇꯔꯅ ꯁꯣꯁꯤꯌꯦꯜ ꯃꯤꯗꯤꯌꯥꯗ ꯊꯥꯒꯠꯂꯛꯄ ꯄꯣꯁꯠ ꯑꯃꯗ ꯐꯣꯡꯗꯣꯔꯛꯂꯤ꯫ ꯄꯣꯁꯠ ꯑꯗꯨꯗ ꯃꯈꯥ ꯇꯥꯅ ꯍꯥꯏ, ꯑꯇꯣꯞꯄ ꯁꯦꯟꯇꯔ ꯃꯥꯄꯟ ꯑꯃꯗꯤ ꯆꯂꯥꯏꯗꯨꯅ ꯂꯩꯔꯦ, ꯑꯗꯨꯕꯨ ꯑꯅꯧꯕ ꯃꯔꯤ ꯑꯃꯅ ꯁꯦꯝꯒꯠ ꯁꯥꯒꯠꯄ ꯆꯠꯊꯔꯤ ꯍꯥꯏꯔꯤ꯫ ꯉꯁꯤ ꯁꯪꯒꯥꯈ꯭ꯔꯤꯕ ꯏꯟꯁꯇꯤꯇ꯭ꯌꯨꯠ ꯑꯗꯨꯅ ꯇꯤꯆꯔ ꯑꯦꯖꯨꯀꯦꯁꯟꯒꯤ ꯂꯝꯗ ꯀꯥꯟꯅꯕ ꯄꯤꯗꯨꯅ ꯃꯇꯤꯛ ꯆꯥꯕ ꯑꯣꯖꯥ ꯑꯃ ꯑꯣꯏꯅꯕ ꯍꯣꯠꯅꯕꯗ ꯃꯇꯦꯡ ꯄꯥꯡꯂꯒꯅꯤ ꯍꯥꯏꯔꯤ꯫ ꯑꯣꯄꯣꯖꯤꯁꯟꯒꯤ ꯂꯤꯗꯔ ꯔꯥꯍꯨꯜ ꯒꯥꯟꯙꯤ ꯌꯥꯎꯅ ꯏꯟꯗꯤꯌꯥ ꯕ꯭ꯂꯣꯛꯀꯤ MPꯁꯤꯡꯅ ꯄꯥꯔꯂꯤꯌꯥꯃꯦꯟꯠꯀꯤ ꯃꯀꯔꯗ꯭ꯋꯥꯔꯗ ꯈꯣꯜꯂꯥꯎ ꯀꯌꯥ ꯂꯥꯎꯕꯒ ꯂꯣꯏꯅꯅ ꯈꯣꯡꯖꯪ ꯆꯪꯁꯤꯟꯈ꯭ꯔꯦ꯫ ꯍꯧꯖꯤꯛ ꯆꯠꯊꯔꯤꯕ ꯅꯤꯡꯊꯝ ꯃꯤꯐꯝꯗ ꯃꯣꯗꯤ ꯒꯚꯔꯟꯃꯦꯟꯠꯅ ꯑꯗꯥꯅꯤ ꯒ꯭ꯔꯨꯞꯀꯤ ꯃꯇꯥꯡꯗ ꯅꯧꯅ ꯏꯟꯚꯦꯁꯇꯤꯒꯦꯁꯟ ꯇꯧꯗꯨꯅ ꯈꯟꯅꯁꯤ ꯌꯥꯗꯕꯒꯤ ꯃꯥꯌꯣꯛꯇ ꯑꯃꯗꯤ ꯃꯅꯤꯄꯨꯔꯗ ꯊꯣꯛꯂꯤꯕ ꯋꯥꯔꯣꯏꯁꯤꯟ ꯄꯨꯔꯛꯄ ꯉꯝꯗꯅ ꯂꯩꯔꯤꯕ ꯏꯔꯥꯡ ꯑꯁꯤꯒꯤ ꯃꯇꯥꯡꯗ ꯋꯥꯔꯣꯏꯁꯤꯟ ꯑꯊꯨꯕꯗ ꯄꯨꯔꯛꯎ ꯍꯥꯏꯅ ꯄ꯭ꯔꯣꯇꯦꯁ ꯇꯧꯈ꯭ꯔꯦ꯫ ꯈꯣꯡꯖꯪ ꯑꯗꯨꯗ ꯑꯇꯩ ꯑꯇꯣꯞꯄ ꯑꯣꯄꯣꯖꯤꯁꯟꯒꯤ ꯄꯥꯔꯇꯤꯁꯤꯡꯗꯤ ꯁꯔꯨꯛ ꯌꯥꯈꯤꯗꯦ ꯍꯥꯏꯔꯤ꯫ अरे ऊपर देखो, अरे नीचे देखो, अरे ऊपर देखो, अरे गर्मी देखो, अरे बिजली देखो, अरे खेती में भी, अरे हर जगह है अदानी। अरे मोदी अदानी बाय बाय। अरे मोदी अदानी हाय हाय। देश को लूटना बंद करो। ꯚꯥꯔꯇꯤꯌꯥ ꯗꯂꯤꯠ ꯁꯥꯍꯤꯇ꯭ꯌ ꯑꯦꯀꯥꯗꯃꯤꯒꯤ 40ꯁꯨꯕ National Conference of Dalit Writers ꯗꯦꯜꯂꯤꯒꯤ ꯄꯟꯆꯁꯤꯜ ꯑꯥꯁ꯭ꯔꯝ, ꯖꯔꯣꯗꯥ ꯚꯤꯂꯦꯖ, ꯔꯤꯡ ꯔꯣꯗꯇ ꯉꯔꯥꯡꯗꯒꯤ ꯍꯧꯗꯣꯛꯈꯤꯕ ꯊꯧꯔꯝ ꯉꯁꯤ ꯂꯣꯏꯁꯤꯟꯈꯤꯕꯒ ꯂꯣꯏꯅꯅ ꯃꯁꯛ ꯅꯥꯏꯕ ꯃꯅꯤꯄꯨꯔꯒꯤ ꯃꯤꯑꯣꯏ ꯀꯌꯥꯗꯁꯨ ꯅꯦꯁꯅꯦꯜ ꯑꯦꯋꯥꯔꯗ ꯄꯤꯗꯨꯅ ꯏꯀꯥꯏ ꯈꯨꯝꯅꯈ꯭ꯔꯦ꯫ Doctor Ambedkar Distinguished Service National Award ꯃꯤ 11 ꯈꯟꯕꯗ ꯍꯥꯟꯅꯒꯤ ꯑꯥꯔꯠꯁ ꯑꯦꯟ ꯀꯜꯆꯔꯒꯤ ꯑꯦꯁꯤꯁꯇꯦꯟꯠ ꯗꯤꯔꯦꯛꯇꯔ ꯑꯣꯏꯔꯝꯕꯤ ꯍꯥꯎꯕꯝ ꯆꯤꯇ꯭ꯔ ꯗꯦꯕꯤ, ꯔꯤꯇꯥꯌꯔ ꯚꯥꯏꯁ ꯄ꯭ꯔꯤꯟꯁꯤꯄꯥꯜ ꯑꯣꯏꯔꯝꯕꯤ, ꯍꯧꯖꯤꯛꯅ ꯚꯤꯖꯤꯇꯤꯡ ꯐꯦꯀꯜꯇꯤ ꯗꯥꯛꯇꯔ R.K. Indira Devi, ꯂꯣꯏꯅꯅ ꯑꯝꯕꯦꯗꯀꯔ ꯐꯦꯂꯣꯁꯤꯞ ꯅꯦꯁꯅꯦꯜ ꯑꯦꯋꯥꯔꯗꯇ ꯃꯌꯥꯡꯂꯥꯝꯕꯝ ꯔꯣꯍꯤꯠ ꯃꯤꯇꯩ, ꯃꯥꯂꯣꯝ ꯒꯨꯔꯨꯃꯌꯨꯝ, ꯃꯦꯝꯆꯥ ꯗꯦꯕꯤ ꯋꯥꯡꯈꯩ, ꯅꯤꯡꯊꯧꯖꯝ ꯔꯣꯁꯟ ꯀꯣꯡꯄꯥꯜ, ꯊꯧꯗꯥꯝ ꯁꯅꯥꯊꯣꯏ ꯀꯛꯋꯥ, ꯏꯂꯥꯡꯕꯝ ꯄ꯭ꯔꯦꯃꯥꯅꯟꯗ ꯁꯤꯡ, ꯅꯍꯥꯔꯨꯞ ꯊꯣꯛꯆꯣꯝ ꯑꯃꯨꯁꯅꯥ ꯗꯦꯕꯤ ꯀ꯭ꯌꯥꯝꯒꯩ, ꯄꯥꯉꯕꯝ ꯕꯆꯄꯟ ꯌꯥꯎꯔꯛꯂꯦ꯫ ꯂꯣꯏꯅꯅ ꯆꯍꯤ ꯑꯁꯤꯒꯤ ꯃꯤꯑꯣꯏ ꯑꯃꯈꯛꯇ ꯄꯤꯕ ꯃꯍꯥꯔꯤꯁꯤ ꯕꯥꯜꯃꯤꯀꯤ ꯅꯦꯁꯅꯦꯜ ꯑꯦꯋꯥꯔꯗ 2024ꯒꯤ ꯈꯜꯂꯛꯄꯗ ꯍꯧꯖꯤꯛ ꯅꯦꯁꯅꯦꯜ ꯁꯦꯀ꯭ꯔꯦꯇꯔꯤꯁꯨ ꯑꯣꯏꯔꯤꯕ ꯗꯥꯛꯇꯔ ꯌꯨꯝꯅꯥꯝ ꯃꯍꯦꯟꯗ꯭ꯔ ꯀꯨꯃꯥꯔ ꯁꯤꯡꯗ ꯂꯦꯝꯖꯅꯤꯡꯉꯥꯏ ꯑꯣꯏꯔꯕ ꯑꯦꯋꯥꯔꯗ ꯑꯁꯤ ꯄꯤꯔꯛꯄꯗ ꯗꯂꯤꯠ ꯁꯥꯍꯤꯇ꯭ꯌ ꯑꯦꯀꯥꯗꯃꯤ ꯃꯅꯤꯄꯨꯔꯅ ꯍꯔꯥꯎꯕ ꯑꯃꯗꯤ ꯊꯥꯒꯠꯄ ꯐꯣꯡꯗꯣꯔꯛꯂꯤ꯫ ꯄꯥꯡꯊꯣꯛꯈꯤꯕ ꯊꯧꯔꯝ ꯑꯗꯨꯗ ꯗꯥꯛꯇꯔ ꯁꯇ꯭ꯌꯅꯥꯔꯥꯌꯟ ꯖꯩꯇ, ex MP RS, former Union Minister Social Justice and Empowerment Sh. Ramji Lal Suman, MP RS, ex Union Minister Social Welfare, Government of India Sh. PL Punia, former MP RS, ex Chairman National Scheduled Caste Commission GOI Sh. Niranjit, BC MP RS Sh. Narayan Singh Keshari, ex MP Rajya Sabhana chief ꯒꯦꯁ ꯑꯣꯏꯈꯤ꯫ Sh. ꯁꯪꯄ꯭ꯔꯤꯌꯥ ꯒꯧꯇꯝ, ex Union Minister, Government of India ꯑꯃꯗꯤ doctor ML Range, ex Health Minister Haryana ꯁ꯭ꯇꯦꯠꯅ chairperson ꯑꯃꯗꯤ Sh. ꯕꯕꯥꯅꯥꯎ ꯒꯣꯂꯥꯞ, ex Social Welfare Minister, Maharashtra Government, Professor Doctor KP Yadav, Vice Chancellor, MAT University, Raipur CG, Doctor Manoj Kumar, Director General, National Cooperative Department Corporation, Government of India, ꯂꯣꯏꯅꯅ ꯁꯛꯅꯥꯏꯔꯕ ꯀꯌꯥꯅ ꯗꯤꯁꯇꯤꯡꯒ꯭ꯋꯤꯁ ꯒꯦꯁ ꯑꯣꯏꯅ ꯗꯥꯏꯁꯇ ꯐꯝꯗꯨꯅ ꯊꯧꯔꯝ ꯃꯄꯨꯡ ꯐꯥꯅ ꯄꯥꯡꯊꯣꯛꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯤꯐ ꯃꯤꯅꯤꯁꯇꯔꯅ ꯃꯅꯤꯄꯨꯔꯗ ILP ꯆꯠꯅꯔꯛꯂꯤꯕ ꯑꯁꯤ ꯃꯤꯌꯥꯝꯒꯤ ꯈꯣꯡꯖꯪꯅꯅꯤ ꯍꯥꯏꯕ ꯋꯥꯐꯝ ꯐꯣꯡꯗꯣꯛꯈ꯭ꯔꯦ꯫ ꯏꯟꯗꯤꯌꯥ ꯕ꯭ꯂꯣꯛ ꯃꯅꯤꯄꯨꯔꯅ ꯖꯟꯇꯔ ꯃꯟꯇꯔꯗ ꯈꯣꯡꯖꯪ ꯆꯪꯁꯤꯟꯈꯤꯕꯒ ꯂꯣꯏꯅꯅ ꯃꯈꯣꯏꯒꯤ ꯗꯤꯃꯥꯟꯗꯁꯤꯡ ꯑꯏꯕ ꯆꯦꯔꯣꯜ ꯑꯣꯏꯅ ꯄ꯭ꯔꯥꯏꯝ ꯃꯤꯅꯤꯁꯇꯔꯗ ꯏꯗꯨꯅ ꯈꯪꯍꯟꯈ꯭ꯔꯦ꯫ ꯑꯃꯗꯤ ꯏꯃꯥꯒꯤ ꯃꯩꯔꯥꯒꯤ ꯀꯟꯚꯦꯅꯔ ꯇꯤ.ꯑꯦꯆ. ꯁꯨꯖꯥꯇꯥ ꯋꯨꯃꯦꯟ ꯄꯨꯂꯤꯁ ꯁ꯭ꯇꯦꯁꯟ ꯂꯝꯐꯦꯜ ꯄꯨꯂꯤꯁꯀꯤ ꯀꯁꯇꯗꯤꯗ ꯂꯩꯔꯤꯕ ꯑꯗꯨ ꯊꯥꯗꯣꯔꯛꯎ ꯍꯥꯏꯅ ꯀꯌꯥꯅ ꯉꯥꯏꯗꯨꯅ ꯂꯩꯅꯔꯤ꯫ ꯉꯁꯤꯒꯤ ꯑꯣꯏꯅ ꯅꯣꯔꯊ ꯏꯁ꯭ꯠ ꯋꯤꯟꯗꯣ ꯇꯤꯚꯤꯅ ꯁꯟꯗꯣꯛꯆꯕ ꯅꯨꯃꯤꯗꯥꯡꯒꯤ ꯃꯅꯤꯄꯨꯔꯤ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯅꯔꯁꯦꯁꯁꯤꯡꯒꯤꯗꯃꯛꯇ ꯅꯨꯡꯉꯥꯏꯔꯕ ꯊꯕꯛꯀꯤ ꯄꯥꯎ꯫ 85,000ꯗꯒꯤꯅ 1 ꯂꯥꯈ ꯐꯥꯎꯕꯒꯤ ꯊꯥꯒꯤ ꯁꯦꯂꯔꯤ ꯑꯣꯏꯒꯗꯧꯕꯅꯤ꯫ ꯁꯥꯎꯗꯤ ꯑꯔꯦꯕꯤꯌꯥꯒꯤ ꯍꯣꯁꯄꯤꯇꯥꯜꯗ ꯇꯧꯒꯗꯕ ꯖꯣꯕꯅꯤ꯫ ꯃꯍꯩꯒꯤ ꯊꯥꯛ JNM, BSc, post BSc nursing certificate holder ꯑꯣꯏꯒꯗꯧꯕꯅꯤ꯫ ꯌꯥꯝꯗ꯭ꯔꯕꯗ ꯆꯍꯤ 2ꯒꯤ ꯑꯦꯛꯁꯄꯤꯔꯤꯌꯦꯟꯁ ꯂꯩꯒꯗꯧꯕꯅꯤ꯫ ꯑꯀꯛꯅꯕ ꯁꯤꯠ ꯃꯁꯤꯡꯅꯤ꯫ ꯗꯥꯏꯔꯦꯛ ꯔꯤꯀ꯭ꯔꯨꯠꯃꯦꯟꯠ ꯖꯣꯕꯅꯤ꯫ ꯑꯍꯥꯟꯕ ꯂꯥꯛꯄꯁꯤꯡꯗ ꯍꯥꯟꯅ ꯈꯨꯗꯣꯡꯆꯥꯕ ꯄꯤꯖꯒꯅꯤ꯫ ꯊꯥꯒꯤ ꯁꯦꯂꯔꯤꯒꯤ ꯃꯊꯛꯇ ACC, ARPT, ꯃꯦꯠ ꯑꯃꯁꯨꯡ ꯑꯦꯗꯤꯁꯅꯦꯜ ꯑꯦꯂꯥꯋꯦꯟꯁꯁꯤꯡ ꯂꯩꯒꯅꯤ꯫ ꯃꯁꯥꯒꯤ ꯄꯥꯁꯄꯣꯔꯠ ꯂꯩꯔꯕ ꯀꯦꯟꯗꯤꯗꯦꯠꯁꯤꯡꯒꯤꯗꯃꯛꯇ ꯄ꯭ꯔꯣꯁꯦꯁꯤꯡ ꯇꯥꯏꯝ ꯁꯨꯞꯅꯇꯪꯒꯤ ꯋꯤꯛ 2ꯈꯛ ꯑꯣꯏꯒꯅꯤ꯫ ꯉꯁꯤꯃꯛ ꯀꯟꯇꯦꯛ ꯇꯧꯕꯤꯌꯨ, 7005063196 ꯅꯠꯇ꯭ꯔꯒ 7085972311꯫ ꯉꯁꯤꯃꯛ ꯂꯦꯡꯁꯤꯟꯕꯤꯔꯛꯎ, North East Window Building, second floor, New Checkon Road, above Zamzam Traders, Imphal East. ꯏꯆꯥꯁꯤꯡ ꯈ꯭ꯋꯥꯏ ꯄꯨꯝꯅꯃꯛꯀꯤ ꯃꯐꯝꯗ ꯀꯔꯤꯒꯨꯝꯕ ꯄꯥꯎꯖꯦꯜ ꯑꯃ ꯂꯥꯛꯆꯔꯤ, ꯃꯗꯨꯗꯤ ꯀꯥꯡꯂꯨꯞ ꯐꯨꯔꯨꯞ ꯅꯥꯏꯗꯅ ꯄꯨꯜꯂꯁꯤ ꯑꯩꯈꯣꯏ ꯑꯄꯨꯟꯕꯒꯤ ꯁꯛꯇꯝ ꯀꯟꯅꯅꯕ, ꯌꯦꯜꯍꯧ ꯏꯔꯝ ꯆꯥꯎꯅꯅꯕ ꯑꯄꯨꯟꯕꯒꯤ ꯈꯣꯜꯂꯥꯎ ꯂꯥꯎꯔꯁꯤ꯫ ꯃꯥꯂꯦꯝꯒꯤ ꯂꯣꯅ, ꯏꯟꯗꯤꯌꯥꯒꯤ ꯂꯣꯅ ꯑꯆꯨꯝꯕ ꯋꯥꯌꯦꯜ ꯄꯤꯌꯨ꯫ ꯃꯤꯆꯝ ꯅꯨꯄꯤ ꯑꯉꯥꯡ ꯍꯥꯠꯄ ꯇꯦꯔꯣꯔꯤꯖꯝꯒꯤ ꯊꯧꯑꯣꯡꯅꯤ꯫ ꯇꯦꯔꯣꯔꯤꯖꯝꯒꯤ ꯊꯧꯑꯣꯡ ꯈꯨꯗꯛꯇ ꯂꯦꯞꯍꯜꯂꯨ꯫ ꯆꯠꯅꯕ ꯌꯥꯗꯕ ꯑꯦꯛ ꯔꯤꯄꯤꯜ ꯇꯧ꯫ ꯃꯥꯂꯦꯝꯒꯤ ꯑꯃꯠꯇ ꯉꯥꯏꯔꯕ ꯃꯤꯑꯣꯏꯕꯒꯤ ꯍꯛ ꯀꯟꯅꯅꯕꯒꯤ ꯅꯨꯃꯤꯠ ꯑꯁꯤꯗ ꯑꯄꯨꯟꯕꯒꯤ ꯈꯣꯡꯆꯠ, ꯑꯄꯨꯟꯕꯒꯤ ꯈꯣꯜꯂꯥꯎ, ꯄꯨꯟꯅ ꯈꯣꯟꯖꯦꯜ ꯍꯧꯅ ꯂꯥꯎꯃꯤꯟꯅꯔꯁꯤ꯫ ꯑꯃꯠꯇ ꯆꯤꯠꯊꯕꯤꯔꯒꯅꯨ꯫ ꯂꯥꯛꯂꯣ ꯑꯩꯈꯣꯏ ꯄꯨꯜꯂꯁꯤ꯫ ꯈꯥꯏꯔꯔꯣꯏꯁꯤ ꯀꯥꯡꯂꯨꯞ ꯐꯨꯔꯨꯞ ꯑꯩꯒꯤ ꯃꯥꯒꯤ꯫ ꯌꯦꯠꯇꯨꯅ ꯂꯩꯔꯒꯅꯨ, ꯃꯇꯝ ꯍꯦꯟꯈ꯭ꯔꯒꯅꯤ꯫ ꯗꯤꯁꯦꯝꯕꯔꯒꯤ ꯇꯥꯡ 10, ꯑꯩꯈꯣꯏꯒꯤ ꯅꯨꯃꯤꯠ, ꯏꯟꯇꯔꯅꯦꯁꯅꯦꯜ ꯍ꯭ꯌꯨꯃꯦꯟ ꯔꯥꯏꯠꯁ ꯗꯦ꯫ ꯗꯤꯁꯦꯝꯕꯔꯒꯤ ꯇꯥꯡ 10, ꯃꯤꯑꯣꯏꯕꯒꯤ ꯍꯛ ꯀꯟꯕꯒꯤ ꯅꯨꯃꯤꯠ ꯑꯁꯤꯗ ꯍꯧꯖꯤꯛ ꯍꯧꯖꯤꯛ ꯊꯣꯛꯂꯤꯕ ꯍꯥꯠꯅ ꯁꯨꯅꯕꯒꯤ ꯊꯧꯑꯣꯡ ꯑꯁꯦ ꯂꯣꯏꯁꯤꯟꯍꯟꯅꯕ ꯑꯃꯗꯤ ꯑꯐꯁꯄꯥ ꯊꯝꯖꯤꯜꯂꯛꯄꯒꯤ ꯃꯥꯌꯣꯛꯇ All Manipur United Club Organisation ꯑꯃꯨꯀꯣ, ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔ, All Manipur Women's Voluntary Association ꯑꯃꯣꯚꯥ, Committee on Human Rights ꯀꯣꯍꯣꯔ, ꯃꯅꯤꯄꯨꯔꯤ student federation MSF ꯑꯃꯁꯨꯡ ꯆꯠꯃꯤꯟꯅꯔꯤꯕ ꯂꯨꯞꯁꯤꯡꯒ ꯄꯨꯟꯅ ꯁꯤꯟꯃꯤꯟꯅꯗꯨꯅ ꯃꯅꯤꯄꯨꯔ ꯃꯤꯌꯥꯝꯒꯤ ꯑꯣꯏꯕ ꯈꯣꯡꯆꯠ ꯄ꯭ꯔꯣꯇꯦꯁ ꯔꯦꯂꯤ ꯑꯃ ꯊꯥꯡꯃꯩꯕꯟ ꯊꯥꯎ ꯒ꯭ꯔꯥꯎꯟꯗꯒꯤ ꯍꯧꯖꯔꯒ ꯈꯨꯃꯟ ꯂꯝꯄꯥꯛꯀꯤ ꯃꯦꯟ ꯁ꯭ꯇꯦꯗꯤꯌꯝ ꯐꯥꯎꯕ ꯆꯠꯆꯒꯅꯤ꯫ ꯍꯥꯏꯔꯤꯕ ꯈꯣꯡꯆꯠ ꯑꯁꯤꯗ ꯂꯩꯀꯥꯏ ꯂꯩꯀꯥꯏꯒꯤ ꯀ꯭ꯂꯕꯁꯤꯡꯒꯤ ꯃꯦꯝꯕꯔꯁꯤꯡ ꯑꯃꯗꯤ ꯂꯩꯀꯥꯏ ꯂꯩꯀꯥꯏꯒꯤ ꯃꯩꯔꯥ ꯄꯥꯏꯕꯤ ꯏꯃꯥꯁꯤꯡ, ꯃꯍꯩꯔꯣꯏꯁꯤꯡ ꯑꯃꯗꯤ ꯃꯤꯌꯥꯝ ꯍꯨꯞꯅ ꯁꯔꯨꯛ ꯌꯥꯕꯤꯌꯨ꯫ ꯅꯨꯃꯤꯠ ꯑꯁꯤꯗ ꯁꯔꯀꯥꯔꯒꯤ ꯑꯣꯐꯤꯁꯁꯤꯡ, ꯃꯍꯩꯂꯣꯏꯁꯪꯁꯤꯡ, ꯂꯅꯥꯏ ꯁꯤꯟꯁꯪꯁꯤꯡ ꯈꯨꯗꯤꯡꯃꯛ ꯏꯁꯥ ꯏꯁꯥꯒꯤ ꯁꯤꯟꯊꯥ ꯂꯦꯞꯄꯤꯌꯨ꯫ ꯗꯤꯁꯦꯝꯕꯔꯒꯤ ꯇꯥꯡ 10, ꯂꯩꯄꯥꯛꯄꯣꯛꯄ ꯅꯨꯃꯤꯠꯅꯤ꯫ ꯑꯌꯨꯛꯀꯤ ꯄꯨꯡ 10 ꯇꯥꯕ ꯃꯇꯝꯗꯒꯤ ꯊꯥꯎ ꯒ꯭ꯔꯥꯎꯟ ꯊꯥꯡꯃꯩꯕꯟꯗꯒꯤ ꯍꯧꯖꯔꯒ ꯈꯨꯃꯟ ꯂꯝꯄꯥꯛ ꯃꯦꯟ ꯁ꯭ꯇꯦꯗꯤꯌꯝ ꯐꯥꯎꯕ ꯆꯠꯆꯒꯗꯧꯔꯤ꯫ ꯍꯥꯏꯔꯤꯕ ꯈꯣꯡꯆꯠ ꯑꯁꯤꯗ ꯃꯤꯌꯥꯝ ꯄꯨꯝꯅꯃꯛꯅ ꯁꯔꯨꯛ ꯌꯥꯕꯤꯌꯨ ꯍꯥꯏꯗꯨꯅ ꯄꯥꯎꯖꯦꯟꯖꯕ ꯂꯥꯛꯆꯔꯤ꯫ ꯅꯨꯡꯁꯤꯖꯔꯕ ꯏꯔꯩꯆꯥ ꯈ꯭ꯋꯥꯏꯈꯤꯕꯤꯛꯀꯤ ꯃꯐꯝꯗ ꯀꯔꯤꯒꯨꯝꯕ ꯄꯥꯎꯖꯦꯜ ꯑꯃ ꯂꯥꯛꯆꯔꯤ, ꯃꯗꯨꯗꯤ ꯀꯥꯡꯂꯨꯞ ꯐꯨꯔꯨꯞ ꯅꯥꯏꯗꯅ ꯄꯨꯟꯁꯤꯜꯂꯁꯤ ꯑꯩꯈꯣꯏ ꯑꯄꯨꯟꯕꯒꯤ ꯁꯛꯇꯝ ꯀꯟꯅꯕ, ꯌꯦꯜꯍꯧ ꯏꯔꯝ ꯆꯥꯎꯅꯕ ꯑꯄꯨꯟꯕꯒꯤ ꯈꯣꯜꯂꯥꯎ ꯂꯥꯎꯔꯁꯤ꯫ ꯃꯥꯂꯦꯝꯒꯤ ꯂꯣꯅ, ꯏꯟꯗꯤꯌꯥꯒꯤ ꯂꯣꯅ ꯑꯆꯨꯝꯕ ꯋꯥꯌꯦꯜ ꯄꯤꯌꯨ꯫ ꯃꯤꯆꯝ ꯅꯨꯄꯤ ꯑꯉꯥꯡ ꯍꯥꯠꯄ ꯇꯦꯔꯣꯔꯤꯖꯝꯒꯤ ꯊꯧꯑꯣꯡꯅꯤ꯫ ꯇꯦꯔꯣꯔꯤꯖꯝꯒꯤ ꯊꯧꯑꯣꯡ ꯈꯨꯗꯛꯇ ꯂꯦꯞꯍꯜꯂꯨ꯫ ꯆꯠꯅꯕ ꯌꯥꯗꯕ ꯑꯦꯛ ꯔꯤꯄꯤꯜ ꯇꯧ꯫ ꯃꯥꯂꯦꯝꯒꯤ ꯑꯃꯠꯇ ꯉꯥꯏꯔꯕ ꯃꯤꯑꯣꯏꯕꯒꯤ ꯍꯛ ꯀꯟꯕꯒꯤ ꯅꯨꯃꯤꯠ ꯑꯁꯤꯗ ꯑꯄꯨꯟꯕꯒꯤ ꯈꯣꯡꯆꯠ, ꯑꯄꯨꯟꯕꯒꯤ ꯈꯣꯜꯂꯥꯎ ꯄꯨꯟꯅ ꯈꯣꯟꯖꯦꯜ ꯍꯧꯅ ꯂꯥꯎꯃꯤꯟꯅꯔꯁꯤ꯫ ꯑꯃꯠꯇ ꯆꯤꯠꯊꯕꯤꯔꯒꯅꯨ꯫ ꯂꯥꯛꯂꯣ, ꯑꯩꯈꯣꯏ ꯄꯨꯜꯂꯁꯤ꯫ ꯈꯥꯏꯔꯔꯣꯏꯁꯤ ꯀꯥꯡꯂꯨꯞ ꯐꯨꯔꯨꯞ ꯑꯩꯒꯤ ꯃꯥꯒꯤ ꯌꯦꯠꯇꯨꯅ ꯂꯩꯔꯅꯨ, ꯃꯇꯝ ꯍꯦꯟꯈ꯭ꯔꯅꯤ꯫ ꯗꯤꯁꯦꯝꯕꯔꯒꯤ ꯇꯥꯡ 10, ꯑꯩꯈꯣꯏꯒꯤ ꯅꯨꯃꯤꯠ, ꯏꯟꯇꯔꯅꯦꯁꯅꯦꯜ ꯍ꯭ꯌꯨꯃꯟ ꯔꯥꯏꯠꯁ ꯗꯦ꯫ ꯗꯤꯁꯦꯝꯕꯔꯒꯤ ꯇꯥꯡ 10, ꯃꯤꯑꯣꯏꯕꯒꯤ ꯍꯛ ꯀꯟꯕ ꯅꯨꯃꯤꯠ ꯑꯁꯤꯗ ꯍꯧꯖꯤꯛ ꯍꯧꯖꯤꯛ ꯊꯣꯛꯂꯤꯕ ꯍꯥꯠꯅ ꯁꯨꯅꯕꯒꯤ ꯊꯧꯑꯣꯡ ꯑꯁꯦ ꯂꯣꯏꯁꯤꯜꯍꯟꯅꯅꯕ ꯑꯃꯗꯤ Armed Forces Special Power Act 1958 ꯊꯝꯖꯤꯜꯂꯛꯄꯒꯤ ꯃꯥꯌꯣꯛꯇ All Manipur United Clubs Organisation ꯑꯃꯨꯀꯣ, ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔ, All Manipur Women Voluntary Association ꯑꯃꯣꯚꯥ, Committee on Human Rights ꯀꯣꯍꯣꯔ, Manipuri Students Federation MSF ꯑꯃꯁꯨꯡ ꯆꯠꯃꯤꯟꯅꯔꯤꯕ ꯂꯨꯞꯁꯤꯡꯒ ꯄꯨꯟꯅ ꯁꯤꯟꯃꯤꯟꯅꯔꯒ ꯃꯅꯤꯄꯨꯔ ꯃꯤꯌꯥꯝꯒꯤ ꯑꯣꯏꯕ ꯈꯣꯡꯆꯠ ꯄ꯭ꯔꯣꯇꯦꯁ ꯔꯦꯂꯤ ꯑꯃ ꯊꯥꯡꯃꯩꯕꯟ ꯊꯥꯎ ꯒ꯭ꯔꯥꯎꯟꯗꯒꯤ ꯍꯧꯔꯒ ꯈꯨꯃꯟ ꯂꯝꯄꯥꯛꯀꯤ ꯃꯦꯟ ꯁ꯭ꯇꯦꯗꯤꯌꯝ ꯐꯥꯎꯕ ꯆꯠꯆꯒꯅꯤ꯫ ꯍꯥꯏꯔꯤꯕ ꯈꯣꯡꯆꯠ ꯑꯁꯤꯗ ꯂꯩꯀꯥꯏ ꯂꯩꯀꯥꯏꯒꯤ ꯀ꯭ꯂꯕꯁꯤꯡꯒꯤ ꯃꯦꯝꯕꯔꯁꯤꯡ ꯑꯃꯗꯤ ꯂꯩꯀꯥꯏ ꯂꯩꯀꯥꯏꯒꯤ ꯃꯩꯔꯥ ꯄꯥꯏꯕꯤ ꯏꯃꯥꯁꯤꯡ, ꯃꯍꯩꯔꯣꯏꯁꯤꯡ ꯄꯨꯟꯅ ꯁꯔꯨꯛ ꯌꯥꯕꯤꯌꯨ꯫ ꯅꯨꯃꯤꯠ ꯑꯁꯤꯗ ꯁꯔꯀꯥꯔꯒꯤ ꯂꯣꯏꯁꯪꯁꯤꯡ, ꯃꯍꯩ ꯂꯣꯏꯁꯪꯁꯤꯡ, ꯂꯅꯥꯏ ꯁꯤꯟꯁꯪꯁꯤꯡ ꯁꯤꯟꯊꯥ ꯂꯦꯞꯄꯤꯌꯨ, ꯁꯔꯨꯛ ꯌꯥꯕꯤꯌꯨ꯫ ꯗꯤꯁꯦꯝꯕꯔꯒꯤ ꯇꯥꯡ 10, ꯂꯩꯕꯥꯛꯄꯣꯛꯄ ꯅꯨꯃꯤꯠ, ꯑꯌꯨꯛꯀꯤ ꯄꯨꯡ 10 ꯇꯥꯕꯗꯒꯤ ꯊꯥꯎ ꯒ꯭ꯔꯥꯎꯟꯗꯒꯤ ꯍꯧꯖꯔꯒ ꯈꯨꯃꯟ ꯂꯝꯄꯥꯛꯀꯤ ꯃꯦꯟ ꯁ꯭ꯇꯦꯗꯤꯌꯝꯗ ꯂꯣꯏꯁꯤꯟꯒꯗꯕ ꯔꯦꯂꯤ ꯑꯁꯤꯗ ꯃꯤꯌꯥꯝ ꯄꯨꯝꯅꯃꯛꯅ ꯁꯔꯨꯛ ꯌꯥꯕꯤꯌꯨ ꯍꯥꯏꯗꯨꯅ ꯄꯥꯎꯖꯦꯟꯖꯕ ꯂꯥꯛꯆꯔꯤ꯫